ꯌꯥꯏꯐꯔꯦ ꯉꯁꯤ ꯍꯩꯆꯛꯀꯤ ꯃꯥꯂꯦꯐꯝ ꯄꯥꯜꯆꯥ ꯀꯨꯝꯁꯤꯡ 3012 ꯃꯦꯟꯇꯥ ꯊꯥꯒꯤ ꯇꯔꯦꯠ ꯄꯥꯟꯕꯒꯤ ꯄꯨꯡꯐꯝ ꯆꯪꯂꯛꯄ ꯀꯣꯔꯧ ꯅꯨꯃꯤꯠ ꯌꯥꯏꯐꯔꯕ ꯌꯨꯝꯁꯀꯩꯁ ꯍꯥꯏꯅ ꯈꯪꯅꯔꯕ ꯈꯨꯃꯟ ꯏꯌꯨꯒꯤ ꯃꯇꯝ ꯑꯁꯤꯗ ꯈꯨꯃꯟ ꯌꯨꯅꯤꯡ ꯄꯤꯕ ꯌꯥꯝꯅ ꯑꯁꯤꯒꯨꯝꯂꯕ ꯑꯩꯈꯣꯏꯒꯤ ꯃꯤꯇꯩ ꯄꯔꯤ ꯂꯝꯗꯝ ꯑꯁꯤꯒꯤ ꯂꯝ ꯇꯨꯒꯤ ꯃꯃꯤꯡ ꯊꯣꯟꯈꯤꯕ ꯂꯝꯃꯤꯠ ꯇꯨꯃꯤꯠꯀꯤ ꯃꯇꯥꯡꯗ ꯑꯃꯗꯤ ꯑꯩꯈꯣꯏꯒꯤ ꯆꯠꯅ ꯀꯥꯡꯂꯣꯟ ꯈꯔꯒꯤ ꯃꯇꯥꯡꯗ ꯑꯩꯈꯣꯏꯒꯤ ꯃꯇꯝꯁꯤꯅ ꯁꯨꯝ ꯂꯥꯎꯊꯣꯔꯛꯄ ꯈꯪꯍꯜꯂꯛꯄꯒꯤ ꯃꯈꯥ ꯆꯠꯊꯔꯛꯄ ꯑꯣꯏꯅ ꯉꯁꯤ ꯈꯪꯍꯟꯒꯗꯧꯔꯤꯕ ꯂꯥꯎꯊꯣꯛꯆꯒꯗꯧꯔꯤꯕ ꯑꯩꯈꯣꯏꯒꯤ ꯀꯥꯡꯂꯝ ꯑꯁꯤꯅ ꯑꯩꯈꯣꯏꯒꯤ ꯅꯣꯏꯅꯤꯡ ꯐꯣꯏꯕꯤ ꯂꯥꯏꯔꯦꯝꯕꯤ ꯍꯥꯏꯔꯤꯕꯁꯤ ꯃꯁꯤ ꯐꯧꯒꯤ ꯃꯇꯥꯡꯁꯤ ꯀꯝꯗꯧꯅ ꯐꯧ ꯀꯧꯈꯤꯕꯒꯦ ꯐꯧ ꯀꯧꯗ꯭ꯔꯤꯉꯩꯒꯤ ꯃꯃꯥꯡꯗ ꯀꯔꯤ ꯍꯥꯟꯅ ꯃꯃꯤꯡ ꯀꯧꯔꯝꯃꯤ ꯀꯌꯥꯝ ꯀꯨꯏꯔꯦ ꯃꯁꯤ ꯀꯅꯥꯅ ꯀꯝꯗꯧꯅ ꯀꯃꯥꯏ ꯇꯧꯅ ꯀꯌꯥꯝ ꯀꯨꯏꯔꯕꯒꯦ ꯍꯥꯏꯕꯒꯤ ꯃꯇꯥꯡꯗ ꯁꯝꯂꯞꯄ ꯑꯩꯈꯣꯏꯒꯤ ꯋꯥꯐꯝ 5-10ꯗꯪ ꯃꯔꯤꯛ ꯆꯨꯝꯅ ꯑꯩ ꯍꯧꯖꯤꯛ ꯄꯥꯎꯗꯝꯖꯔꯛꯀꯦ ꯁꯤꯗ ꯍꯧꯖꯤꯛ ꯉꯁꯤꯗꯒꯤ ꯆꯍꯤ 20,902ꯒꯤ ꯃꯃꯥꯡꯗ ꯑꯩꯈꯣꯏꯒꯤ ꯅꯤꯡꯊꯧ ꯑꯣꯏꯅ ꯄꯥꯟꯈꯤꯕ ꯑꯗꯨꯒꯨꯝꯕ ꯃꯤꯇꯩ ꯄꯣꯏꯔꯩ ꯂꯝꯗꯝꯒꯤ ꯍꯩꯆꯛꯀꯤ ꯃꯇꯝꯗ ꯂꯥꯅꯤꯡꯊꯧ ꯀꯥꯡꯕ ꯍꯥꯏꯗꯨꯅ ꯂꯩꯔꯤꯕ ꯃꯁꯤꯒꯤ ꯑꯩꯈꯣꯏꯒꯤ ꯃꯁꯨ ꯏꯕꯨꯡꯉꯣ ꯑꯗꯨꯒꯨꯝꯕ ꯃꯇꯝ ꯃꯥꯒꯤ ꯆꯥꯔꯣꯟ ꯁꯨꯔꯣꯟ ꯑꯣꯏꯔꯕ ꯑꯗꯨꯒꯨꯝꯕ ꯑꯩꯈꯣꯏꯒꯤ ꯀꯛꯁꯨ ꯇꯣꯂꯣꯛꯄ ꯃꯁꯤꯅꯤꯀꯣ ꯍꯥꯏꯔꯤꯕ ꯀꯛꯁꯨ ꯇꯣꯂꯣꯛꯄ ꯍꯥꯏꯔꯤꯕ ꯅꯤꯡꯊꯧ ꯑꯁꯤ ꯃꯁꯤꯅ ꯑꯩꯈꯣꯏꯒꯤ ꯃꯌꯨꯝꯗ ꯍꯟꯈ꯭ꯔꯕ ꯃꯇꯨꯡ ꯍꯥꯏꯕꯗꯤ ꯅꯣꯡꯉꯥꯟꯈ꯭ꯔꯕ ꯃꯇꯨꯡꯗ ꯅꯣꯡꯈꯣꯡ ꯀꯣꯏꯈ꯭ꯔꯕ ꯃꯇꯨꯡꯗ ꯃꯄꯥꯔꯤ ꯏꯕꯨꯡꯉꯣ ꯇꯣꯡꯀꯣꯟꯕ ꯑꯁꯤꯅ ꯃꯄꯥꯒꯤ ꯍꯥꯏꯕꯗꯤ ꯃꯄꯥ ꯅꯤꯡꯊꯧ ꯀꯛꯁꯨꯕꯒꯤ ꯅꯤꯡꯊꯧ ꯈꯨꯕꯝ ꯑꯁꯤ ꯐꯪꯖꯍꯧꯏ ꯃꯁꯤ ꯆꯛꯄ ꯊꯦꯔꯦ ꯂꯣꯡꯕ ꯈꯝꯂꯥꯡ ꯐꯥꯕ ꯑꯃꯁꯨꯡ ꯂꯩꯃ ꯇꯅꯨꯒꯤ ꯃꯃꯣꯝ ꯂꯩꯃ ꯇꯅꯪ ꯅꯨꯄꯤ ꯄꯥꯟꯅꯗꯨꯅ ꯃꯥꯂꯦꯐꯝ ꯄꯥꯜꯆꯥ ꯀꯨꯝꯁꯤꯡ 710 ꯈ꯭ꯔꯤꯁ ꯄꯣꯛꯇ꯭ꯔꯤꯉꯩ ꯆꯍꯤ 789ꯒꯤ ꯃꯇꯝꯗ ꯂꯝꯇꯥꯒꯤ 55ꯅꯤ ꯄꯥꯟꯕ ꯅꯤꯡꯊꯧꯀꯥꯕ ꯅꯨꯃꯤꯠꯇ ꯅꯤꯡꯊꯧ ꯐꯝꯕꯥꯜ ꯇꯣꯡꯉꯤ ꯁꯤꯅꯀꯣ ꯂꯩꯇꯥ ꯄꯨꯔꯝꯃꯤ ꯍꯥꯏꯕꯗꯤ ꯅꯤꯡꯊꯧ ꯐꯝꯕꯥꯜ ꯇꯣꯡꯉꯤ ꯍꯥꯏꯕꯅꯤ ꯑꯔꯤꯕ ꯂꯣꯟꯗ ꯑꯗꯨꯅ ꯂꯩꯄꯥꯛ ꯑꯁꯤꯒꯤ ꯍꯥꯏꯕꯗꯤ ꯄꯣꯏꯔꯩ ꯂꯝꯗꯝ ꯃꯤꯇꯩ ꯀꯪꯂꯩꯄꯥꯛ ꯑꯁꯤꯒꯤ ꯃꯃꯤꯡꯅ ꯃꯤꯔꯥ ꯄꯣꯡꯊꯣꯛꯂꯝ ꯂꯝꯊꯛ ꯁꯔꯣꯟꯄꯨꯡ ꯀꯧꯏ ꯃꯤꯔꯥ ꯄꯣꯡꯊꯣꯛꯂꯝ ꯂꯝꯊꯛ ꯁꯔꯣꯟꯄꯨꯡ ꯀꯧꯏ ꯍꯥꯏꯔꯤꯕ ꯅꯤꯡꯊꯧ ꯑꯁꯤꯒꯨꯝꯂꯕ ꯇꯣꯡꯀꯣꯟꯕ ꯍꯥꯏꯗꯅ ꯈꯪꯅꯔꯕ ꯃꯇꯤꯃꯩ ꯂꯩꯈ꯭ꯔꯕ ꯅꯤꯡꯊꯧ ꯑꯁꯤꯒꯤ ꯍꯥꯛꯇꯛꯇꯒꯤꯗꯤ ꯃꯍꯥꯛ ꯑꯁꯤꯒꯤ ꯃꯇꯝꯗ ꯃꯔꯨ ꯃꯔꯥꯡ ꯃꯍꯩ ꯃꯔꯣꯡ ꯊꯥꯕ ꯌꯦꯟꯁꯥꯡ ꯅꯥꯄꯤ ꯅꯤꯡꯊꯤꯅ ꯑꯃꯗꯤ ꯃꯔꯥꯡ ꯀꯥꯏꯅ ꯊꯥꯗꯨꯅ ꯆꯤꯟꯖꯥꯛ ꯅꯨꯡꯖꯥꯛ ꯃꯔꯥꯡ ꯀꯥꯏꯅ ꯄꯨꯊꯣꯛꯅꯕꯒꯤꯗꯃꯛꯇ ꯋꯥꯈꯜꯂꯣꯟ ꯑꯁꯤ ꯐꯖꯅ ꯂꯩꯕ ꯍꯧꯔꯦ ꯃꯍꯩ ꯑꯁꯨꯝ ꯂꯩꯔꯛꯄꯗꯒꯤ ꯄꯣꯠꯊꯣꯛ ꯄꯨꯊꯣꯛꯅꯅꯕ ꯍꯣꯠꯅꯔꯛꯄ ꯀꯣꯏꯆꯥꯏꯅꯗꯨꯅ ꯑꯩꯈꯣꯏꯒꯤ ꯆꯠꯂꯛꯄ ꯃꯇꯝ ꯑꯁꯤꯗ ꯅꯣꯡꯃꯗꯤ ꯁꯨꯈꯪ ꯈꯪꯍꯧꯗꯅ ꯍꯥꯏꯔꯤꯕ ꯄꯣꯏꯔꯩ ꯂꯝꯗꯝ ꯑꯁꯤꯒꯤ ꯍꯧꯖꯤꯛ ꯃꯌꯥꯝꯅ ꯈꯪꯅꯔꯤꯕ ꯑꯀꯥꯝꯄꯥꯠ ꯍꯥꯏꯗꯅ ꯈꯪꯅꯔꯤꯕ ꯃꯁꯤꯒꯤ ꯃꯐꯝ ꯑꯁꯤꯗ ꯊꯥꯡꯉꯤ ꯍꯥꯏꯕꯗꯤ ꯐꯧꯒꯤ ꯃꯃꯤꯡꯁꯤ ꯀꯧꯗ꯭ꯔꯤꯉꯩ ꯃꯃꯥꯡꯗ ꯑꯩꯈꯣꯏꯒꯤ ꯊꯥꯡꯉꯤ ꯍꯥꯏꯅ ꯈꯪꯅꯩ ꯅꯣꯏꯅꯤꯡ ꯑꯩꯈꯣꯏꯒꯤ ꯅꯣꯏꯅꯤꯡ ꯂꯣꯏꯃꯣꯝ ꯊꯥꯡꯉꯤ ꯍꯥꯏꯔꯤꯕ ꯂꯣꯏꯃꯣꯝ ꯊꯥꯡꯉꯤ ꯍꯥꯏꯔꯤꯕ ꯄꯣꯠꯂꯝ ꯑꯁꯤ ꯈ꯭ꯋꯥꯏꯗꯒꯤ ꯐꯕ ꯆꯥꯅꯅꯕ ꯄꯣꯠꯂꯝꯅꯤ ꯍꯥꯏꯕꯁꯤ ꯑꯩꯈꯣꯏꯒꯤ ꯅꯤꯡꯊꯧ ꯇꯣꯡꯀꯣꯟꯕꯒꯤ ꯃꯇꯝꯗꯒꯤ ꯈꯪꯅꯕ ꯍꯧꯔꯛꯑꯦ ꯃꯁꯤꯅꯤꯀꯣ ꯆꯥꯅꯕ ꯄꯣꯠꯂꯝ ꯃꯌꯥꯝꯁꯤꯡ ꯂꯩꯔꯤꯕ ꯍꯦꯛ ꯃꯥꯂꯦꯝ ꯑꯁꯤꯗ ꯍꯧꯔꯤꯕ ꯂꯩꯅꯨꯡꯗ ꯂꯩꯕ ꯀꯪꯐꯥꯟꯗ ꯂꯩꯕ ꯎꯊꯛꯇ ꯄꯥꯟꯕ ꯂꯩꯔꯤꯕ ꯄꯨꯝꯅꯃꯛꯁꯤꯡ ꯑꯁꯤꯒꯤ ꯃꯅꯨꯡ ꯑꯁꯤꯗ ꯈ꯭ꯋꯥꯏꯗꯒꯤ ꯐꯕ ꯆꯥꯅꯕ ꯆꯤꯟꯖꯥꯛꯁꯦ ꯍꯥꯏꯔꯤꯕ ꯑꯁꯤꯒꯨꯝꯕ ꯅꯣꯏꯅꯤꯡ ꯊꯥꯡꯉꯤ
ꯍꯥꯏꯔꯤꯕ ꯂꯣꯏꯃꯣꯝ ꯑꯁꯤꯅ ꯑꯣꯏꯔꯝꯃꯤ ꯍꯥꯏꯕꯁꯤ ꯃꯈꯣꯏꯅ ꯁꯨꯝ ꯆꯥꯅꯅꯕ ꯆꯤꯟꯖꯥꯛ ꯊꯤꯕꯗꯒꯤ ꯆꯥꯕ ꯊꯛꯄ ꯇꯧꯔꯛꯄꯗꯒꯤ ꯈꯪꯅꯔꯛꯑꯦ ꯃꯁꯤꯗꯩꯁꯤꯗ ꯅꯣꯡꯃ ꯃꯤꯌꯥꯝꯅ ꯆꯥꯅꯕ ꯖꯦꯂꯝ ꯊꯤꯕꯗ ꯄꯣꯠ ꯑꯃꯗ ꯂꯥꯏꯅ ꯊꯥꯕ ꯍꯥꯏꯕꯗꯤ ꯄꯥꯠ ꯑꯃꯗ ꯂꯥꯏꯅ ꯊꯥꯕ ꯃꯣꯔꯁꯤ ꯐꯪꯉꯦ ꯍꯥꯏꯔꯤꯕ ꯃꯣꯔꯁꯤ ꯑꯁꯤ ꯑꯩꯈꯣꯏꯒꯤ ꯍꯧꯖꯤꯛ ꯃꯇꯝꯒꯤ ꯂꯣꯟꯗ ꯐꯧ ꯍꯥꯏꯔꯤꯁꯤꯅꯤꯀꯣ ꯐꯧ ꯀꯧꯗ꯭ꯔꯤꯉꯩ ꯃꯃꯥꯡꯗ ꯃꯣꯔꯁꯤ ꯍꯥꯏꯅ ꯈꯪꯅꯩ ꯂꯣꯏꯅꯤꯡ ꯂꯣꯏꯃꯣꯝ ꯃꯣꯔꯁꯤ ꯍꯥꯏꯅ ꯈꯪꯅꯩ ꯐꯧ ꯍꯥꯏꯔꯤꯁꯤꯗꯤ ꯅꯨꯡꯁꯥꯗ ꯐꯧꯔꯦꯗꯅ ꯐꯧ ꯂꯥꯛꯄꯅꯤ ꯑꯗꯨꯅ ꯁꯤꯁꯤꯗ ꯃꯤꯌꯥꯝꯅ ꯊꯥꯡꯍꯤ ꯃꯣꯔꯁꯤ ꯃꯔꯨꯁꯤꯡ ꯑꯗꯨ ꯄꯥꯝꯅꯕꯗꯒꯤ ꯃꯍꯩ ꯃꯨꯟꯅꯔꯦ ꯃꯇꯥꯡ ꯑꯁꯤꯗ ꯂꯥꯅꯤꯡꯊꯧ ꯄꯥꯈꯪꯕꯅ ꯑꯁꯤꯒꯨꯝꯂꯕ ꯄꯥꯠ ꯑꯁꯤꯒꯤ ꯏꯐꯨꯠ ꯊꯣꯛꯄ ꯀꯣꯝ ꯑꯃꯗ ꯃꯔꯩ ꯇꯤꯡꯊꯣꯛꯇꯨꯅ ꯀꯥꯝꯗꯨꯅ ꯊꯣꯔꯛꯂꯦ ꯍꯥꯏꯕꯗꯤ ꯀꯩ ꯃꯔꯝꯒꯤ ꯊꯣꯔꯛꯅꯣ ꯍꯥꯏꯕꯗ ꯑꯩꯈꯣꯏꯒꯤ ꯃꯥꯒꯤ ꯃꯆꯥ ꯃꯅꯥꯏ ꯃꯁꯨ ꯅꯨꯡꯖꯨ ꯉꯥꯛꯇꯅꯤꯅ ꯆꯥꯔꯤ ꯁꯨꯔꯤ ꯉꯥꯛꯇꯅꯤꯅ ꯃꯤꯗꯣ ꯄꯥꯈꯪꯕꯁꯤꯅ ꯅꯨꯡꯉꯥꯏꯇꯗꯅ ꯃꯆꯥ ꯃꯁꯨ ꯃꯌꯥꯝꯁꯤꯡꯁꯤꯅ ꯍꯥꯏꯔꯤꯕ ꯑꯁꯤꯒꯨꯝꯕ ꯂꯣꯏꯃꯣꯝ ꯊꯥꯡꯍꯤ ꯑꯁꯤ ꯍꯥꯏꯕꯗꯤ ꯐꯧ ꯑꯁꯤ ꯃꯨꯟꯅꯕꯁꯤꯗ ꯅꯨꯡꯉꯥꯏꯇꯗꯅ ꯃꯥꯅ ꯀꯥꯝꯃꯒ ꯊꯣꯛꯂꯛꯄ ꯍꯥꯏꯇꯥꯔꯦ ꯑꯗꯨꯅ ꯁꯤꯗ ꯍꯥꯏꯔꯤꯕ ꯄꯥꯠꯁꯤꯒꯤ ꯏꯐꯨꯠ ꯊꯣꯛꯄ ꯀꯣꯝ ꯑꯃꯗꯒꯤ ꯃꯔꯩ ꯇꯤꯡꯊꯣꯛꯇꯨꯅ ꯏꯕꯨꯙꯧ ꯄꯥꯈꯪꯕꯅ ꯀꯥꯝꯗꯨꯅ ꯊꯣꯔꯛꯂꯦ ꯃꯥꯕꯨ ꯀꯤꯕꯗꯒꯤ ꯍꯥꯏꯔꯤꯕ ꯇꯣꯡꯀꯣꯟꯕꯒꯤ ꯃꯅꯥꯏ ꯃꯁꯟ ꯃꯌꯥꯝꯁꯤꯡ ꯂꯩꯕꯥꯛ ꯃꯤꯌꯥꯝ ꯄꯨꯝꯅꯃꯛꯅ ꯇꯣꯡꯀꯣꯟꯕꯅꯆꯤꯡꯕ ꯄꯨꯝꯅꯃꯛꯁꯤꯡ ꯑꯁꯤꯅ ꯃꯤꯌꯥꯝꯗꯨ ꯑꯩꯈꯣꯏꯒꯤ ꯊꯥꯡꯍꯤ ꯃꯨꯟꯅꯕ ꯄꯣꯛꯇꯨꯅ ꯆꯦꯟꯅꯔꯦ ꯑꯗꯨ ꯅꯣꯡꯗꯒꯤ ꯄꯥꯠ ꯑꯗꯨꯒꯤ ꯀꯣꯂꯣꯏ ꯃꯤꯡꯂꯦꯟꯕꯨ ꯑꯀꯥꯝ ꯄꯥꯠ ꯍꯥꯏꯅ ꯀꯣꯂꯣꯏꯅꯈꯤ ꯍꯥꯏꯔꯤꯕ ꯑꯀꯥꯝ ꯄꯥꯠ ꯍꯥꯏꯔꯤꯕ ꯃꯐꯝ ꯑꯁꯤꯗ ꯑꯩꯈꯣꯏꯒꯤ ꯋꯥꯔꯤ ꯂꯝꯗꯝ ꯑꯁꯤꯒꯤ ꯑꯁꯤꯒꯨꯝꯕ ꯊꯥꯡꯍꯤ ꯍꯥꯏꯔꯤꯕ ꯑꯩꯈꯣꯏꯒꯤ ꯐꯧ ꯑꯁꯤ ꯐꯪꯈꯤ ꯃꯁꯤ ꯐꯧꯁꯤ ꯖꯦꯛ ꯁꯂꯥꯏ ꯇꯦꯔꯦꯠꯀꯤ ꯃꯇꯨꯡ ꯏꯟꯅ ꯐꯧ ꯃꯈꯜ 8ꯅꯤ ꯃꯗꯨꯒꯤ ꯄꯨꯊꯣꯛꯄꯒꯤ ꯃꯇꯥꯡ ꯑꯗꯨ ꯃꯇꯥꯡ ꯃꯇꯝꯒꯤ ꯃꯇꯨꯡ ꯏꯟꯅ ꯑꯩꯅ ꯃꯗꯨ ꯈꯪꯍꯟꯕ ꯌꯥꯕ꯭ꯔꯥ ꯌꯦꯡꯒꯦ ꯑꯗꯨꯅ ꯁꯤꯗ ꯑꯁꯨꯝꯅ ꯍꯥꯏꯔꯤꯕ ꯑꯩꯈꯣꯏꯒꯤ ꯅꯣꯏꯅꯤꯡꯄꯣꯏꯕꯤ ꯂꯥꯏꯔꯦꯝꯕꯤ ꯍꯥꯏꯅ ꯈꯪꯅꯔꯤꯕꯤ ꯃꯁꯤꯒꯤ ꯃꯃꯤꯡ ꯑꯁꯤ ꯑꯩꯈꯣꯏꯅ ꯅꯨꯡꯁꯥꯗ ꯐꯧꯔꯒ ꯁꯤꯖꯤꯟꯅꯕꯁꯤ ꯑꯩꯈꯣꯏꯒꯤ ꯍꯥꯏꯔꯤꯕ ꯇꯣꯡꯀꯣꯟꯕꯒꯤ ꯃꯇꯝꯗꯗꯤ ꯊꯣꯏꯅ ꯁꯤꯖꯤꯟꯅꯗꯦ ꯑꯩꯈꯣꯏꯒꯤ ꯃꯁꯤꯅ ꯅꯨꯡꯁꯥꯗ ꯐꯧꯔꯒ ꯌꯥꯝ ꯀꯟꯅ ꯁꯤꯖꯤꯟꯅꯔꯝꯕ ꯍꯧꯈꯤꯕꯁꯤꯅ ꯑꯩꯈꯣꯏꯒꯤ ꯅꯤꯡꯊꯧ ꯄꯨꯊꯤꯕ ꯍꯥꯏꯔꯤꯕ ꯅꯤꯡꯊꯧ ꯄꯨꯊꯤꯕ ꯑꯁꯤ ꯃꯁꯤꯁꯨ ꯑꯩꯈꯣꯏꯒꯤ ꯆꯨꯝꯅꯒꯤ ꯅꯤꯡꯊꯧ ꯅꯠꯇꯦ ꯃꯁꯤꯁꯨ ꯃꯥꯒꯤ ꯃꯇꯝꯗ ꯍꯥꯏꯔꯤꯕ ꯄꯨꯊꯤꯕ ꯑꯁꯤ ꯉꯁꯤꯗꯒꯤ ꯆꯍꯤ 1912ꯒꯤ ꯃꯇꯝꯗ ꯅꯤꯡꯊꯧ ꯑꯣꯏꯅ ꯄꯥꯟꯈꯤꯕ ꯑꯗꯨꯒꯨꯝꯕ ꯃꯂꯩꯐꯝ ꯄꯥꯜꯆꯥ 1900ꯗ ꯅꯤꯡꯊꯧ ꯑꯣꯏꯅ ꯄꯥꯟꯈꯤ ꯑꯗꯨꯒꯨꯝꯕ ꯅꯤꯡꯊꯧ ꯑꯃꯅꯤ ꯃꯁꯤꯗ ꯑꯩꯈꯣꯏꯒꯤ ꯄꯣꯏꯅꯨ ꯂꯧꯔꯣꯛ ꯊꯥꯗ ꯂꯣꯏꯃꯣꯝ ꯐꯧꯕꯨ ꯂꯣꯛꯇꯨꯅ ꯀꯨꯝꯖꯥ ꯑꯃ ꯆꯥꯕꯗꯒꯤ ꯂꯦꯝꯊꯣꯏꯅ ꯂꯣꯏꯃꯣꯝ ꯐꯧꯕꯨ ꯄꯩꯁꯤꯟꯗꯨꯅ ꯅꯨꯡꯉꯥꯏꯊꯣꯏꯅ ꯄꯥꯜꯂꯝꯃꯤ ꯊꯥꯡꯍꯤ ꯃꯥꯕꯨ ꯀꯣꯔꯧ ꯃꯩꯁꯥꯗ ꯐꯧꯗꯨꯅ ꯀꯪꯍꯜꯂꯤ ꯍꯥꯏꯕꯒꯤꯕꯨ ꯐꯧ ꯍꯥꯏꯅ ꯀꯣꯂꯣꯏꯕꯅꯤ ꯁꯤꯅꯤꯀꯣ ꯃꯁꯤ ꯃꯥꯅ ꯃꯁꯤꯗ ꯍꯥꯏꯔꯤꯕ ꯅꯤꯡꯊꯧ ꯄꯨꯊꯤꯕ ꯃꯁꯤ ꯑꯩꯈꯣꯏꯒꯤ ꯇꯣꯡꯀꯣꯟꯕꯒꯤ ꯑꯩꯈꯣꯏ ꯆꯥꯔꯣꯟ ꯁꯨꯔꯣꯟꯅꯤ ꯃꯁꯤꯅ ꯑꯃꯨꯛ ꯃꯊꯪꯅꯤ ꯃꯥꯅ ꯑꯩꯈꯣꯏꯒꯤ ꯄꯨꯊꯤꯕꯒꯤ ꯃꯇꯝꯗ ꯐꯧ ꯍꯥꯏꯕ ꯀꯣꯂꯣꯏ ꯃꯤꯡꯂꯦꯟꯁꯦ ꯃꯁꯤꯅ ꯊꯣꯟꯈꯤ ꯑꯗꯨꯒ ꯁꯤꯗ ꯃꯥꯒꯤ ꯃꯃꯥꯡꯗ ꯅꯤꯡꯊꯧ ꯄꯥꯟꯈꯤ ꯃꯥꯒꯤ ꯃꯄꯥ ꯃꯄꯨ ꯑꯩꯈꯣꯏꯒꯤ ꯀꯧꯁꯨꯕꯅꯆꯤꯡꯕ ꯇꯣꯡꯀꯣꯟꯕꯅꯆꯤꯡꯕꯒꯤ ꯃꯇꯝꯗꯗꯤ ꯃꯁꯤ ꯊꯥꯡꯍꯤ ꯍꯥꯏꯅ ꯑꯗꯨꯝ ꯈꯪꯅꯔꯒ ꯆꯠꯅꯔꯝꯃꯤ ꯃꯁꯤꯅꯤꯀꯣ ꯊꯥꯡꯍꯤ ꯃꯣꯔꯁꯤ ꯍꯥꯏꯅ ꯈꯪꯅꯩ ꯑꯗꯨꯅ ꯃꯁꯤ ꯑꯁꯤꯒꯨꯝꯕ ꯑꯩꯈꯣꯏꯒꯤ ꯆꯞ ꯆꯥꯕ ꯑꯩꯈꯣꯏꯒꯤ ꯂꯥꯏꯒꯤ ꯍꯥꯛꯇꯛꯇꯒꯤ ꯂꯩꯔꯛꯂꯕ ꯑꯗꯨꯒꯨꯝꯕ ꯑꯩꯈꯣꯏꯒꯤ ꯐꯧꯒꯤ ꯀꯣꯂꯣꯏ ꯃꯤꯡꯂꯦꯟꯁꯤꯡ ꯑꯁꯤ ꯉꯁꯤꯗꯤ ꯐꯧꯒꯤ ꯀꯣꯂꯣꯏ ꯃꯤꯡꯂꯦꯟꯁꯤ ꯑꯩꯈꯣꯏꯒꯤ ꯍꯦꯛꯇ ꯃꯁꯤꯡ ꯈꯪꯉꯝꯗꯕꯤꯗ ꯃꯥꯒꯤ ꯊꯣꯟꯅꯤꯡꯕ ꯄꯪꯊꯣꯟꯗ ꯊꯣꯟꯖꯤꯟꯗꯅ ꯇꯧꯔꯤꯕꯁꯦ ꯃꯁꯤ ꯆꯥꯝꯃꯗ 1,000 ꯂꯥꯟꯕ ꯆꯥꯝꯃꯗ 100 ꯂꯥꯟꯕ ꯑꯩꯈꯣꯏꯒꯤ ꯀꯣꯂꯣꯏ ꯃꯤꯡꯂꯦꯟ ꯈꯨꯊꯣꯟꯅꯤ ꯃꯁꯤ ꯇꯧꯔꯣꯏꯗꯕ ꯃꯁꯤ ꯑꯩꯈꯣꯏꯒꯤ ꯄꯪꯊꯣꯟꯗ ꯊꯣꯟꯖꯤꯟꯕꯗꯒꯤ ꯑꯩꯈꯣꯏꯒꯤ ꯂꯩꯕꯥꯛꯀꯤ ꯀꯥꯡꯂꯝꯅꯆꯤꯡꯕ ꯑꯩꯈꯣꯏꯒꯤ ꯁꯣꯏꯔꯛꯄ
ꯋꯥꯈꯜꯂꯣꯟꯁꯤꯡ ꯃꯥꯡꯕ ꯑꯩꯈꯣꯏꯒꯤ ꯐꯣꯏꯕꯤ ꯂꯩꯔꯝꯃꯤꯅ ꯍꯥꯏꯕꯗꯤ ꯊꯥꯡꯉꯤ ꯅꯣꯏꯅꯤꯡ ꯑꯩꯈꯣꯏꯒꯤ ꯂꯣꯏꯃꯣꯝꯁꯤꯡ ꯑꯁꯤꯅ ꯍꯥꯏꯕꯗꯤ ꯍꯧꯖꯤꯛꯀꯤ ꯃꯇꯝꯒꯤ ꯂꯣꯟꯗ ꯐꯣꯏꯕꯤ ꯂꯥꯏꯔꯦꯝꯕꯤ ꯍꯥꯏꯁꯦ ꯃꯁꯤꯅ ꯑꯩꯈꯣꯏꯒꯤ ꯅꯤꯡꯍꯟꯅꯔꯛꯄ ꯁꯥꯎꯔꯛꯄ ꯃꯁꯤꯗꯒꯤ ꯑꯗꯨꯛꯀꯤ ꯃꯇꯤꯛ ꯑꯋꯥꯕ ꯇꯥꯔꯛꯄ ꯌꯥꯕꯒꯤ ꯐꯤꯕꯝꯅꯤ ꯃꯔꯝ ꯑꯗꯨꯅ ꯑꯩꯈꯣꯏꯒꯤ ꯑꯁꯤꯒꯨꯝꯕ ꯃꯤꯇꯩ ꯐꯣꯏꯔ ꯂꯝꯗꯝꯒꯤ ꯍꯥꯟꯅꯒꯤ ꯂꯥꯏꯒꯤ ꯍꯥꯛꯇꯛꯇꯒꯤ ꯆꯠꯅꯔꯛꯄ ꯂꯥꯏꯑꯣꯏ ꯃꯤꯑꯣꯏꯒꯤ ꯃꯇꯝꯗꯒꯤ ꯆꯠꯅꯔꯛꯄ ꯑꯩꯈꯣꯏꯒꯤ ꯐꯧꯒꯤ ꯈꯨꯠꯂꯣꯏ ꯃꯤꯂꯦꯟꯁꯤꯡ ꯑꯁꯤ ꯉꯁꯤꯁꯨ ꯑꯅꯧꯕ ꯑꯣꯏꯅ ꯑꯔꯤꯕꯅ ꯅꯧꯅ ꯈꯨꯟꯇꯣꯛꯄ ꯑꯣꯏꯅ ꯑꯔꯤꯕꯅ ꯅꯧꯅ ꯈꯨꯟꯊꯣꯛꯄ ꯃꯁꯤꯅꯤꯀꯣ ꯑꯣꯏꯅ ꯐꯧꯒꯤ ꯃꯃꯤꯡꯁꯤꯡ ꯑꯁꯤ ꯊꯥꯡꯉꯤ ꯍꯥꯏꯗꯅ ꯐꯧ ꯃꯈꯜ ꯈꯨꯗꯤꯡꯃꯛꯁꯤꯡꯁꯤ ꯐꯧ ꯃꯈꯜ ꯍꯦꯛ ꯂꯩꯔꯤꯕ ꯐꯧ ꯃꯈꯜ ꯇꯔꯦꯠꯁꯦ ꯐꯧ ꯃꯈꯜꯗꯤ ꯇꯔꯦꯠꯇꯒꯤ ꯍꯦꯟꯕ ꯌꯥꯗꯦ ꯕꯥꯛꯊꯣꯟꯅ ꯊꯣꯟꯖꯟꯕ ꯌꯥꯗꯦ ꯇꯔꯦꯠꯇꯒꯤ ꯍꯦꯟꯕ ꯌꯥꯗꯦ ꯃꯁꯤ ꯀꯔꯤ ꯃꯔꯝꯒꯤꯅꯣ ꯍꯥꯏꯕ ꯃꯇꯝꯗ ꯖꯦꯛ ꯁꯂꯥꯏ ꯇꯔꯦꯠ ꯃꯉꯥꯡ ꯂꯨꯋꯥꯡ ꯈꯨꯃꯟ ꯑꯉꯣꯝ ꯃꯣꯏꯔꯥꯡ ꯈꯥꯉꯥꯟꯕ ꯁꯂꯥꯏ ꯂꯩꯁꯥꯡ ꯊꯦꯝ ꯍꯥꯏꯗꯅ ꯈꯪꯅꯔꯕ ꯖꯦꯛ ꯁꯂꯥꯏ ꯇꯔꯦꯠ ꯑꯁꯦ ꯃꯁꯤꯒꯤ ꯃꯇꯨꯡ ꯏꯟꯅ ꯐꯧ मखन हाइबदी थांगी मोरसी मखन तरेट खक लेगनी मसिदगी हेलकपा पुनमसिंग अदुदी तरेट की मनुंग ओइना लोइनमुक लेगदबनी अरवा सैदा चपचाबा असेंबदी तरेनी तरेतगी हेंबा सुगादि असेंबदी सिनिको सैदा पक्तोना थोजनबा एकता मसि थोजनबा होरपजे अखोइगी निथेम पामाइबगी मतमदगी हौग्रबनी सिनिको निथेम पामाइबगी मतमदगी हौगिबसिना बगेसनरगी मतमदा सेनोक सिनिन तौगिबा मयांग लेबाक्तिगी केके पुसलकपा सुमाइ तौदना सेनोक सिन तौगिबसे मसि लोइ लौथोगा तोथोगा अखोइगी हानगी पारी पुरी हागदगी लायतगी सदरकपा कोलोइ मिलियन जे थोंगदबा अदो इतारदि अखोइगी फोबि लारबिना अबकी मतिक चानबा अखोइगी लाइपाक साउंगौंगबा खुंजाउ लैचाउबा अदु ओइगनी मसिनी थंजनिबा अदुना फौगी ममिंगसे थांगियाने खंगनि अना सजिदा थांगी मोरसियाने खंगनि अरुगा फौगी कोलोइ मिलियन फौ हाइदन खंगरकबसिना पुथिबकी मतमदगी ngsidagi chaili singa maka samapan kungani thoigi mamangda agogi puthibo ningthongna phau haina koloi milen tolakpa siniko sibokta ana masini sumai tokdana asumna agogi phaugi koloi milen asi agogi tongkonba agogi ariba adugumba matimai leraba agogi adugumba ningthau तोंकोन बाहरबन अखोइगी निंथौजी मागी मतमदा कांगबगी मतमदा लालिंथौ कांगबगी मतमदा अखोइगी गसाइगी फौजी आरिबा थांगी जिदि अखोइ सबसाना अखोइगी पुथोकपगी पोर्टी लेत्रि खंगदि खंगे लेरे मादि चदुम ओइना पानबो मतमनि मागी मतमदुना अरा नुगारक्तदना आरिबा अखोइगी अतिमा याइफिलेन सिदबगी ममोम थांगी हारिबा नोइनिंग हारिजे ताइबुंगिदि थवाइनि मसिना नुगाइतदना मतंग मतंग खंगलकपा ताइबुंगदा चाना कलम मैमजिंग तंबिरकपा मसिनिको अना सैदा फौगी कोलोइ मिलेनजे तरेटनि अना पुलप सुपसिलगा अमा कक्तोइबा मागी ममिंगना फौगी ममिंगजे मोरसी अखोइगी लाइना थाइ हाइदना लाइफौ हाइना खंगने मोरसी लाइफौ थांगी सिदा लोय सिनिको याइफरे।